ꯑꯣꯟꯂꯥꯏꯟ ꯃꯅꯤꯄꯨꯔꯒꯤ ꯅꯨꯃꯤꯗꯥꯡꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯊꯣꯏ ꯂꯥꯏꯁ꯭ꯔꯝꯅ ꯈꯨꯔꯨꯝꯖꯔꯤ꯫ ꯑꯍꯥꯟꯕꯗ ꯃꯔꯨꯑꯣꯏꯕ ꯄꯥꯎ꯫ ꯀꯨꯀꯤꯁꯤꯡꯗꯒꯤ ꯑꯣꯏꯕ ꯌꯨꯅꯤꯌꯟ ꯇꯦꯔꯤꯇꯣꯔꯤ ꯑꯃ ꯁꯦꯝꯅꯕ ꯗꯤꯃꯥꯟ ꯇꯧꯗꯨꯅ ꯗꯦꯜꯂꯤꯗ ꯑꯣꯒꯁ 31ꯗ ꯔꯦꯂꯤ ꯆꯠꯅꯕ ꯁꯦꯝ ꯁꯥꯕ ꯂꯣꯏꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯂꯩꯉꯥꯛ ꯑꯁꯤꯒꯤ ꯃꯊꯛꯇ ꯇꯣꯉꯥꯟ ꯇꯣꯉꯥꯟꯕ ꯃꯔꯥꯜ ꯀꯌꯥ ꯁꯤꯕꯒ ꯂꯣꯏꯅꯅ ꯀꯨꯀꯤ ꯏꯟꯄꯤ ꯑꯃꯗꯤ ꯀꯨꯀꯤ ꯁ꯭ꯇꯨꯗꯦꯟꯠ ꯑꯣꯔꯒꯅꯥꯏꯖꯦꯁꯟ, KSOꯅ ꯊꯥ ꯑꯁꯤꯒꯤ 31ꯗ ꯚꯥꯔꯠ ꯁꯤꯟꯕ ꯊꯨꯡꯅ ꯔꯦꯂꯤ ꯆꯠꯅꯕ ꯁꯦꯝ ꯁꯥꯈ꯭ꯔꯦ ꯍꯥꯏꯔꯤ꯫ ꯀꯨꯀꯤ-ꯖꯣꯁꯤꯡꯇꯒꯤ ꯑꯣꯏꯕ ꯂꯦꯖꯤꯁꯂꯦꯆꯔꯒ ꯂꯣꯏꯅꯅ ꯌꯨꯅꯤꯌꯟ ꯇꯦꯔꯤꯇꯣꯔꯤ ꯑꯃ ꯁꯦꯝꯅꯕ ꯗꯤꯃꯥꯟ ꯇꯧꯔꯗꯨꯅ ꯆꯠꯀꯗꯧꯔꯤꯕ ꯔꯦꯂꯤ ꯑꯗꯨ ꯅ꯭ꯌꯨ ꯗꯦꯜꯂꯤꯒꯤ ꯖꯟꯇ꯭ꯔ ꯃꯟꯇ꯭ꯔꯗꯒꯤ ꯅꯨꯃꯤꯠ ꯑꯗꯨꯒꯤ ꯅꯨꯡꯊꯤꯜ ꯄꯨꯡ 1:30ꯗꯒꯤ 5 ꯐꯥꯎꯕ ꯆꯠꯀꯅꯤ ꯍꯥꯏꯔꯤ꯫ ꯂꯣꯏꯅꯅ ꯅꯨꯃꯤꯠ ꯑꯗꯨꯗꯁꯨ ꯆꯨꯔꯆꯥꯟꯄꯨꯔꯗ ꯖꯧꯃꯤ ꯁ꯭ꯇꯨꯗꯦꯟꯠ ꯐꯦꯗꯦꯔꯦꯁꯟ ꯑꯃꯗꯤ ꯀꯨꯀꯤ ꯁ꯭ꯇꯨꯗꯦꯟꯠ ꯑꯣꯔꯒꯅꯥꯏꯖꯦꯁꯟꯅꯁꯨ ꯁꯤꯟꯗꯨꯅ ꯔꯦꯂꯤ ꯆꯠꯅꯕ ꯊꯧꯔꯥꯡ ꯇꯧꯈ꯭ꯔꯦ ꯍꯥꯏꯔꯤ꯫ ꯄꯟꯕ ꯌꯥꯕꯗꯤ ꯃꯅꯤꯄꯨꯔ ꯂꯩꯉꯥꯛꯇ ꯌꯥꯅꯤꯡꯗꯕ ꯐꯣꯡꯗꯣꯛꯇꯨꯅ ꯂꯩꯔꯤꯕ ꯀꯨꯀꯤ-ꯖꯣ MLA 10ꯒꯤ ꯃꯅꯨꯡꯗꯒꯤ MLA ꯑꯍꯨꯝꯅ ꯍꯟꯗꯛ ꯀꯨꯀꯤ-ꯖꯣ ꯈꯛꯇꯃꯛ ꯍꯥꯏꯕ ꯌꯥꯔꯣꯏ ꯍꯥꯏꯕ ꯋꯥꯐꯝ ꯐꯣꯡꯗꯣꯛꯈꯤꯕ ꯂꯩꯈ꯭ꯔꯕꯅꯤ꯫ ꯃꯔꯝ ꯑꯁꯤꯅ ꯊꯥ ꯑꯁꯤꯒꯤ 31ꯗ ꯆꯠꯀꯗꯧꯔꯤꯕ ꯔꯦꯂꯤ ꯑꯁꯤꯒꯤꯗꯃꯛ ꯀꯨꯀꯤ-ꯖꯣ ꯈꯛꯇꯃꯛ ꯗꯤꯃꯥꯟ ꯑꯣꯏꯔꯕꯗꯤ MLA ꯑꯍꯨꯝ ꯑꯗꯨ ꯁꯧꯒꯠꯂꯛꯇꯕꯁꯨ ꯌꯥꯏ ꯍꯥꯏꯔꯤ꯫ ꯈꯨꯔꯨꯝꯖꯔꯤ꯫ ꯑꯍꯥꯟꯕꯗ ꯃꯔꯨꯑꯣꯏꯕ ꯄꯥꯎ꯫ ꯑꯔꯥꯝꯕꯥꯏ ꯇꯦꯡꯒꯣꯜꯅ ꯅꯠꯇꯦ ꯍꯥꯏꯅ ꯈꯨꯟꯖꯥꯁꯤꯡꯅ ꯁꯦꯡꯗꯣꯔꯛꯂꯤ꯫ ꯉꯔꯥꯡ ꯅꯨꯃꯤꯗꯥꯡ ꯄꯨꯡ 10ꯔꯣꯝ ꯇꯥꯕ ꯃꯇꯝꯗ ꯊꯧꯕꯥꯜ ꯗꯤꯁꯇ꯭ꯔꯤꯛꯀꯤ ꯃꯅꯨꯡ ꯆꯟꯕ ꯁꯉꯥꯏꯌꯨꯝꯐꯝ ꯆꯦꯔꯥꯄꯨꯔ ꯃꯊꯛ ꯂꯩꯀꯥꯏꯗ ꯃꯁꯛ ꯈꯪꯗꯕ ꯈꯨꯠꯂꯥꯏ ꯄꯥꯏꯕꯁꯤꯡꯅ ꯃꯌꯥꯏ ꯀꯥꯕ ꯅꯤꯁꯥ ꯂꯂꯣꯟꯕ ꯃꯤꯑꯣꯏꯁꯤꯡ ꯐꯥꯕ ꯂꯥꯛꯄꯗ ꯏꯔꯥꯡ ꯊꯣꯛꯄꯗꯒꯤ ꯅꯣꯡꯃꯩ ꯀꯥꯞꯄꯒꯤ ꯊꯧꯗꯣꯛ ꯊꯣꯛꯈ꯭ꯔꯦ꯫ ꯊꯧꯗꯣꯛ ꯊꯣꯛꯐꯝꯒꯤ ꯃꯅꯥꯛ ꯅꯛꯄꯗ ꯂꯩꯕ ꯃꯤꯑꯣꯏꯁꯤꯡꯗꯒꯤ ꯐꯪꯕ ꯄꯥꯎꯒꯤ ꯃꯇꯨꯡ ꯏꯟꯅꯗꯤ, ꯉꯔꯥꯡ ꯅꯨꯃꯤꯗꯥꯡ ꯁꯉꯥꯏꯌꯨꯝꯐꯝ ꯆꯦꯔꯥꯄꯨꯔ ꯃꯊꯛ ꯂꯩꯀꯥꯏꯗ ꯁꯛꯈꯪꯗꯕ ꯈꯨꯠꯂꯥꯏ ꯄꯥꯏꯕ ꯃꯤꯑꯣꯏ ꯀꯥꯡꯕꯨ ꯑꯃ ꯂꯥꯛꯇꯨꯅ ꯂꯩꯀꯥꯏ ꯑꯗꯨꯗꯒꯤ ꯃꯌꯥꯏ ꯀꯥꯕ ꯅꯤꯁꯥ ꯂꯂꯣꯟꯕꯅꯤ ꯍꯥꯏꯕ ꯃꯇꯩ ꯃꯅꯥꯎ ꯑꯅꯤ ꯐꯥꯔꯒ ꯄꯨꯅꯕ ꯍꯣꯠꯅꯈꯤ꯫ ꯃꯗꯨꯗ ꯅꯨꯄꯤ ꯑꯗꯨꯅ ꯃꯤ ꯐꯥꯔꯦ ꯍꯥꯏꯅ ꯂꯥꯎꯕꯒ ꯂꯣꯏꯅꯅ ꯃꯐꯝ ꯑꯗꯨꯋꯥꯏꯗ ꯂꯩꯕ ꯂꯩꯀꯥꯏꯒꯤ ꯃꯤꯑꯣꯏꯁꯤꯡꯅꯁꯨ ꯑꯔꯥꯝꯕꯥꯏꯅ ꯃꯤ ꯐꯥꯔꯦ ꯍꯥꯏꯅ ꯂꯥꯎꯅꯔꯛꯄꯗꯒꯤ ꯈꯨꯜ ꯑꯗꯨꯒꯤ ꯃꯤꯌꯥꯝ ꯍꯧꯔꯛꯈꯤ꯫ ꯃꯗꯨꯗ ꯁꯛꯈꯪꯗꯕ ꯈꯨꯠꯂꯥꯏ ꯄꯥꯏꯕꯁꯤꯡꯒꯤ ꯃꯔꯛꯇꯒꯤ ꯃꯤꯌꯥꯝꯒꯤ ꯏꯔꯥꯡ ꯑꯗꯨ ꯂꯥꯛꯁꯤꯟꯅꯕ ꯅꯣꯡꯃꯩ ꯔꯥꯎꯟ ꯈꯔ ꯕ꯭ꯂꯦꯡꯛ ꯐꯥꯌꯔ ꯇꯧꯈꯤ꯫ ꯃꯗꯨꯗꯒꯤ ꯃꯤꯌꯥꯝ ꯑꯗꯨ ꯍꯟꯗꯣꯛꯇꯕꯒ ꯂꯣꯏꯅꯅ ꯏꯔꯥꯡ ꯍꯦꯟꯅ ꯆꯥꯎꯈꯠꯂꯛꯈꯤ ꯍꯥꯏꯔꯤ꯫ ꯂꯣꯏꯅꯅ ꯃꯥꯏꯀꯩ ꯑꯅꯤꯃꯛꯇ ꯏꯔꯥꯡ ꯑꯗꯨ ꯌꯥꯁꯤꯟꯅꯕ ꯄꯨꯔꯛꯄꯗꯒꯤ ꯅꯦꯝꯊꯈꯤ ꯍꯥꯏꯔꯤ꯫ ꯅꯥꯀꯜ ꯑꯃꯔꯣꯝꯗ ꯏꯔꯥꯡ ꯑꯗꯨꯒꯤ ꯃꯔꯝ ꯆꯞ ꯆꯥꯅ ꯈꯪꯗ꯭ꯔꯤꯉꯩꯗ ꯈꯨꯜ ꯑꯗꯨꯒꯤ ꯃꯤꯑꯣꯏꯁꯤꯡꯅ ꯑꯔꯥꯝꯕꯥꯏ ꯇꯦꯡꯒꯣꯜꯒꯤ ꯃꯤꯑꯣꯏꯁꯤꯡꯅ ꯃꯤ ꯐꯥꯔꯦ ꯍꯥꯏꯅ ꯃꯥꯏꯛꯇ ꯂꯥꯎꯈꯤꯕ ꯑꯗꯨ ꯋꯥꯈꯜ ꯈꯟꯊꯕ ꯋꯥꯠꯍꯧꯕꯗꯒꯤ ꯂꯥꯟꯅ ꯑꯔꯥꯝꯕꯥꯏ ꯇꯦꯡꯒꯣꯜꯒꯤ ꯃꯤꯡ ꯁꯤꯖꯤꯟꯅꯈꯤꯕꯅꯤ꯫ ꯊꯧꯗꯣꯛ ꯑꯗꯨꯗ ꯑꯔꯥꯝꯕꯥꯏ ꯇꯦꯡꯒꯣꯜꯒꯤ ꯃꯤꯡ ꯄꯟꯈꯤꯕ ꯑꯗꯨ ꯅꯨꯡꯉꯥꯏꯇꯕ ꯐꯣꯡꯗꯣꯛꯆꯔꯤ ꯍꯥꯏꯅ ꯃꯥꯏꯀꯩ ꯑꯗꯣꯝꯒꯤ ꯃꯤꯌꯥꯝꯅ ꯃꯤꯌꯥꯝꯗ ꯂꯥꯎꯊꯣꯛꯇꯨꯅ ꯈꯪꯍꯟꯈꯤꯕꯒ ꯂꯣꯏꯅꯅ ꯁꯣꯏꯈꯤꯕ ꯑꯗꯨꯒꯤꯗꯃꯛ ꯅꯨꯡꯉꯥꯏꯇꯕꯁꯨ ꯐꯣꯡꯗꯣꯔꯛꯂꯤ꯫ ꯃꯈꯥ ꯇꯥꯔꯛꯄ ꯑꯞꯗꯦꯠꯇ, ꯁꯛꯈꯪꯗꯕꯁꯤꯡꯅ ꯅꯨꯃꯤꯠ 3ꯅꯤ ꯆꯨꯞꯅ ꯐꯥꯖꯤꯟꯗꯨꯅ ꯊꯝꯂꯝꯕ ꯗꯨꯀꯥꯟ ꯐꯝꯕ ꯌꯥꯎꯕ ꯃꯤꯑꯣꯏ ꯑꯅꯤ ꯉꯁꯤ ꯇꯦꯛꯇ ꯀꯥꯏꯗꯅ ꯊꯥꯗꯣꯔꯛꯈ꯭ꯔꯦ꯫ ꯏꯝꯐꯥꯜꯒꯤ ꯅꯥꯒꯥꯃꯄꯥꯜ ꯂꯂꯥꯝꯕꯨꯡꯗ ꯂꯩꯕ ꯁꯤꯕ ꯃꯦꯆꯤꯅꯔꯤ ꯗꯨꯀꯥꯟꯗ ꯁꯦꯀ꯭ꯌꯨꯔꯤꯇꯤ ꯑꯣꯏꯅ ꯊꯕꯛ ꯇꯧꯔꯤꯕ ꯃꯤꯑꯣꯏ ꯑꯃ, ꯑꯗꯨꯒ ꯗꯨꯀꯥꯟ ꯑꯁꯤ ꯄꯣꯠ ꯆꯩ ꯌꯣꯟꯕꯒꯤ ꯊꯕꯛ ꯇꯧꯔꯤꯕ ꯃꯤꯑꯣꯏ ꯑꯅꯤ ꯁꯛꯈꯪꯗꯕ ꯈꯨꯠꯂꯥꯏ ꯄꯥꯏꯕꯁꯤꯡꯅ ꯐꯥꯗꯨꯅ ꯄꯨꯈ꯭ꯔꯕ ꯃꯇꯨꯡꯗ, ꯃꯤꯑꯣꯏ ꯑꯃ ꯊꯥꯗꯣꯔꯛꯂꯒ ꯃꯤꯑꯣꯏ ꯑꯅꯤꯅ ꯐꯥꯖꯤꯟꯗꯨꯅ ꯊꯝꯂꯛꯈꯤꯕ ꯑꯗꯨ ꯉꯁꯤ ꯅꯨꯡꯊꯤꯜ ꯈꯣꯡꯖꯣꯝꯒꯤ ꯃꯐꯝ ꯑꯃꯗ ꯊꯥꯗꯣꯛꯂꯝꯂꯦ ꯍꯥꯏꯔꯤ꯫ ꯁꯛꯈꯪꯗꯕꯁꯤꯡꯅ ꯐꯥꯖꯤꯜꯂꯨꯕꯗꯒꯤ ꯇꯦꯛꯇ ꯀꯥꯏꯗꯅ ꯊꯥꯗꯣꯔꯛꯈ꯭ꯔꯕ ꯅꯍꯥ ꯑꯅꯤ ꯑꯗꯨꯗꯤ ꯋꯥꯍꯦꯡꯕꯝ ꯂꯟꯊꯣꯏꯕ, 23, ꯑꯄꯣꯛꯄ W ꯇꯣꯟꯗꯣꯟ, ꯂꯩꯐꯝ ꯀꯨꯝꯕꯤ ꯕꯖꯥꯔ, ꯑꯃꯗꯤ ꯂꯣꯛꯇꯣꯡꯕꯝ ꯍꯔꯤꯗꯥꯁ, 26, ꯑꯄꯣꯛꯄ L Manikumar ꯀꯧꯏ, ꯌꯨꯝꯅꯥꯝ ꯈꯨꯅꯧ ꯃꯅꯤꯡ ꯂꯩꯀꯥꯏꯗꯒꯤꯅꯤ꯫ ꯃꯈꯣꯏ ꯑꯅꯤ ꯉꯁꯤ ꯅꯨꯡꯊꯤꯜ ꯄꯨꯡ 2:30 ꯇꯥꯕ ꯃꯇꯝꯗ ꯊꯧꯕꯥꯜ ꯗꯤꯁꯇ꯭ꯔꯤꯛꯀꯤ ꯈꯣꯡꯖꯣꯝ ꯁ꯭ꯂꯣꯞꯂꯦꯟ ꯁ꯭ꯀꯨꯜ ꯃꯅꯥꯛꯇ ꯁꯛꯈꯪꯗꯕꯁꯤꯡ ꯑꯗꯨꯅ ꯊꯥꯗꯣꯛꯂꯝꯕꯅꯤ꯫ ꯃꯈꯣꯏ ꯊꯥꯗꯣꯛꯂꯝꯂꯦ ꯍꯥꯏꯕꯒꯤ ꯄꯥꯎ ꯐꯪꯕꯗꯒꯤ ꯏꯃꯨꯡ ꯃꯅꯨꯡꯒꯤ ꯃꯤꯑꯣꯏꯁꯤꯡꯅ ꯃꯐꯝ ꯑꯗꯨꯗ ꯆꯪꯁꯤꯟꯗꯨꯅ ꯃꯈꯣꯏ ꯑꯅꯤ ꯏꯝꯐꯥꯜ ꯇꯝꯅ ꯄꯨꯔꯛꯅꯕ ꯍꯣꯠꯅꯈꯤ꯫ ꯇꯥꯟꯖꯥ ꯑꯗꯨꯗ ꯏꯝꯐꯥꯜ ꯄꯨꯂꯤꯁ ꯁ꯭ꯇꯦꯁꯟꯒꯤ ꯄꯨꯂꯤꯁ ꯇꯤꯝ ꯑꯃ ꯊꯧꯗꯣꯛ ꯊꯣꯛꯐꯝꯗ ꯂꯥꯛꯇꯨꯅ ꯏꯃꯨꯡ ꯃꯅꯨꯡꯒꯤ ꯃꯤꯑꯣꯏꯁꯤꯡꯒ ꯂꯣꯏꯅꯅ ꯃꯈꯣꯏ ꯏꯝꯐꯥꯜ ꯄꯨꯂꯤꯁ ꯇꯝꯅ ꯄꯨꯔꯛꯈꯤ ꯍꯥꯏꯔꯤ꯫ ꯄꯟꯕ ꯌꯥꯕꯗꯤ ꯍꯧꯈꯤꯕ ꯑꯣꯒꯁ 24ꯒꯤ ꯅꯨꯃꯤꯗꯥꯡ ꯄꯨꯡ 9 ꯔꯣꯝ ꯇꯥꯕ ꯃꯇꯝꯗ ꯏꯝꯐꯥꯜꯒꯤ ꯅꯥꯒꯥꯃꯄꯥꯜ ꯂꯂꯥꯝꯕꯨꯡꯗ ꯂꯩꯕ ꯁꯤꯕ ꯃꯦꯆꯤꯅꯔꯤ ꯍꯥꯏꯅ ꯃꯤꯡꯊꯣꯟꯕ ꯗꯨꯀꯥꯟ ꯑꯁꯤꯗ ꯁꯦꯀ꯭ꯌꯨꯔꯤꯇꯤ ꯑꯣꯏꯅ ꯊꯕꯛ ꯇꯧꯕ ꯍꯔꯤꯗꯥꯁ ꯑꯃꯗꯤ ꯗꯨꯀꯥꯟ ꯐꯝꯕ ꯌꯥꯎꯕ ꯂꯟꯊꯣꯏꯕ ꯑꯃꯗꯤ ꯇꯃꯦꯡꯂꯣꯡꯗꯒꯤ ꯅꯥꯒꯥ ꯃꯆꯥ ꯑꯃꯒ ꯂꯣꯏꯅꯅ ꯄꯨꯟꯅ ꯁꯛꯈꯪꯗꯕꯁꯤꯡꯅ ꯐꯥꯖꯤꯟꯈꯤꯕꯅꯤ꯫ ꯃꯁꯤꯒꯤ ꯃꯇꯨꯡꯗ ꯇꯃꯦꯡꯂꯣꯡꯗꯒꯤ ꯅꯥꯒꯥ ꯃꯆꯥ ꯑꯗꯨꯗꯤ ꯇꯦꯛꯇ ꯀꯥꯏꯗꯅ ꯊꯥꯗꯣꯔꯛꯂꯒ ꯂꯟꯊꯣꯏꯕ ꯑꯃꯗꯤ ꯍꯔꯤꯗꯥꯁ ꯑꯅꯤꯕꯨꯅ ꯐꯥꯖꯤꯟꯗꯨꯅ ꯊꯝꯂꯛꯈꯤꯕꯅꯤ꯫ ꯃꯈꯣꯏ ꯑꯅꯤ ꯐꯥꯖꯤꯟꯗꯨꯅ ꯊꯝꯈꯤꯕꯒ ꯃꯔꯤ ꯂꯩꯅꯅ ꯌꯨꯝꯅꯥꯝ ꯈꯨꯅꯧ ꯃꯅꯤꯡ ꯂꯩꯀꯥꯏꯗꯒꯤ L Haridas ꯃꯩꯇꯩꯕꯨ ꯑꯊꯨꯕ ꯃꯇꯝꯗ ꯇꯦꯛꯇ ꯀꯥꯏꯗꯅ ꯊꯥꯗꯣꯛꯄꯤꯔꯛꯎ ꯍꯥꯏꯅ ꯌꯨꯝꯅꯥꯝ ꯈꯨꯅꯧꯒꯤ ꯃꯤꯌꯥꯝꯅ ꯉꯔꯥꯡ ꯌꯨꯝꯅꯥꯝ ꯈꯨꯅꯧ ꯔꯨꯔꯦꯜ ꯍꯠꯇ ꯋꯥꯀꯠ ꯃꯤꯐꯝ ꯆꯠꯊꯈꯤꯕ ꯂꯩꯈ꯭ꯔꯕꯅꯤ꯫